Warisi English tagi imalonda handok chabani. Wari handok pirakpa Laisram Sundarsan. Numito ningtham thagi numidangni. Usan ngakta hauba umang amada uyanba miyoi anikhak laklammi. Numisi yamna ingi. Laisil su thai. Ingbagi sangsi mafamsida leiriba jiba pumnamag magi makondagi thoknaramde. Adubu hairiba uyanba miyoi anisidi inglabasu ingna uyanba satluraga kun tamna laklammi. Makoyna lambi satpada asoy angam yaudanabagitamag thamoy nungda isorbu kurumzarammi. Asum liaptana lakpana makoy anigi khungangi apikpa thawmaygi mangaldu makoy anina laptakna urammi. Masi uba matamda makoyni asuki matik harawrammi. Unna thana ngorok ngoraba mafamdugi phajabadu angakpagi matawni. Pumnamaksigi mathakta mayum yoksalakpasida thamoydu maka lamna harawjarammi. Matamduda uyanba nupa amana hairammi. Karigino aikoina asuk harawribasibo. Aikoina leiriba malemse masidi nungayai phaba miyoisingidamakni. Aikoigumba lairaba miyoisingsidi laifam leite. Aikoigi punsisidi lamlakki sasingna sakibanabu hena pharabanida. Asomna hek haibaga yamna ngakpa thodok amakak thoklare. Hek yengbada yamna langba amasung phatjaraba thawan misaksing atiyadagi unmaraktuda tasilaklammi. Masi uba matamda uyanba amana hairammi. Yenguni maro. Masi ubase laibak phabo oy hainabane. Aningba phangi hainabane. Aikoisu sanagi sapu amadi phangba yai. Lao salaga yengsi. Asumna hainaduna makoyni mafamduda laklammi. Asumna unmaraktuda sanagi posak amakak taraga leramki. Adubu makoyna pamliba sanagi safududi oiramdre. Makoyna uriba posaksi makoy anina hangdoklaga yenglaba matamda sanagi ghari amaga masak yamna nungsiba angang nupa masa amaga yauramki. Angang dugi mangagtasu atangba nunggilik amakak siraga lerammi. Masi uba matamda nupa amana hairammi. Sidi sanasu natene. Marup angangse mafamsida thananbasi kanadi. Hanadagisu aikoi angang mayam amasu lairibani. Makhoigi pisa pithak taunanaba honabada sel thum konadribani. Ai atopa angang amamok yokpa pamdre. Atopa uyanba nupaduna amuk hairami. Adubo marop aikoina angangse mafamsida mathanta thanambadi yaroi. Mafamsida thanamba taragadi angangse siba tare. Aduna angangse ai oina aigi yumda pukrage. Tasengna harabada maro aisu sel thumgibudi konaba nateda. Asumna hainaduna mabuk mapau pharaba uyanbaduna angangdu mahaki mathada setna konsilammi. Makhoygi khungchettu amuk makha tarammi. Asum lakpana makhoygi khungangdu yauraklammi. Matungda ahanba uyanbaduna amuk hairammi. Itaw angangdu nangna laurabanina sanagi gharido aingonda pirao. Nate marup. Mase aigisu nate. Nangisu nate. Mase angang sigini. Masigi likse angang siga sum laiseno. Asum na hainaduna makoy nidu kainarammi. Tanzasida angang purakliba nupadu mahaki mayumda laklammi. Mahaki nupisu thoraklammi. Uyan manupadu na mahaki nupiduda hairammi. Hay taribra. Umangdagi ay napasak amakak panglai. Mase ay napuraklabani. Adudi paine. Adubu karipot no. Ay koise yamna warabani. Yumsida pot loina walabani. Adubu nupidu angang do hek ubada asuki matik saurammi. Aduna hairaki. Karino nupa. Nana toriba sibu karino. Hanadagi lairiba angang singse. Masi pauba mabuk tanda pisaba ngamde. Aduga amok angang amamuk puraklaba. Ay atopa angangga pabjadre. Asum na hairaga nupidu angang duda yengluba matamdadi angang sige masaksi uba matamda nungsiba na ngaurammi. Uyan ba na amuk hairaki. Mama, angang se isam-samba angang natine. Tawan misaki masani. Asum na hainaduna thokiba wari pumnamag magi nupida tamlammi. Uyan ba na amuk makhata na hairaki.
Yengoi, angang se, aikoina luna sana nungsina tawgadabani. Masidagidi mahaki nupina angang sibu phamungda sumbirami. Mahaki nupidusu angang dubu thamba haibaduda yanarami. Asumna makhoi angang sigi mamingsi Thawan misaktagi phangbani haiduna Thawan haina kaurammi. Asumna hariba Thawan misaki masasi uyanbadugi imungda chauraklammi. Mahaksi atai angang singdagi henna tongalammi. Sahi khudingi angangsi asum phajaba helaklammi. Mahaki kususi samu mayagum ngaurok ngawi. Mahaki masam asisu sana masugi leigum ningthijarammi. Mahaki sinban sina angang balainagum na taba-tabarammi. Mahaki mamit misnasi higok masu oirammi. Khungang sida leiriba miyoi khudingmak angang si uba matamda pumsum hek sumatlammi. Maram asina angang sida makhoina yamna ngakna yenglammi. Thawan masak matau yamna phajai. Adubu mahaksi masagita khanba yamna tamthiba miyoi amakhak oiraklammi. Mangonda lairaba singbu nungsiba ngamlamde. Masak thiba miyoi amadi ason anasingbu noknabirammi. Matam ayambada mahakna atay angang singda toina noknarammi. Mamanaba singda makhoigi mama mapadi lairaba ngaktani. Aduga aidi nungayay phaba imungi miyoini. Aisi Thawan misaktagi maphamsida laklibani. Asum haina mahak sauthokna haijarammi. Tasengna laikai miyamna Thawansi Thawan misaki masani haina batawdagi Thawanna asumna nganglibani. Mahakna sasan kayamarumsu sokhallammi. Aduga makhoina chaina khangbadu uraga mahakna noklammi. Mahaksi nongmagi asum phattaba helakhi. Amasung phajabatabu pamlammi. Kalen thagi matamda mahaksi lainingba amagi manakta leiba guha amagi manakta toina chatlammi. Aduga guhagi isingda tariba mamidu hek yenglammi. Asumna yengjaraga mahak yamna haraujarammi. Mahakki matausida mahakpu yokpirakliba uyanba matai manaudu asukki matik mathwai nungairamde. Masi uba matamda lainingba nupa aduna nungaitabadagi nongmadi nupa masaduda asumna hairammi. Yengoi nupa masa, nangna mi khudingmak jiba panba khudingmakpu loina ikai khamnagadabani. Karigidamakta nangna mibu wanaba silibano. Adubu hariba wadu nupa masa asinadi thoina taramde. Atay angang kharasu nupa masasigi phattabasida matung inba horaklammi. Aduga mahakna makhoigi lusingbo oirammi. Aduga atay angang singtuda yathang taurammi. Atay nupa masasingdusu phatraba angang siga punbadagi mahakumna makhoisu yamna ngauksinnaba oiraklammi. Nongmadi makhoigi khungangduda yamna lairakhrabi saknibi nupi amakhak laklammi. Mahaki mapi marolsu yamna motlaba segairaba ngakta oirammi. Makhongda karigumba amata tongda yamna wana laklammi. Saknibidu asum lakpasida waraduna mahak u amagi makhada phamlaga potharammi. Mahakto mabuk phatraba Thawana urammi. Adudagidi mahaka loinarakliba angang singduda asumna hairammi. Hai marupsa, yengun he. Masigi nupise kayada thikraba nupino. Maphamsida mahakse lehengumsi. Asi haiduna makhoi mayamna nupiduda nungna thajilli. Matausi uba matamda nupisi mipairammi. Adubu nupisina Thawanda munna yenglaga leirammi. Hariba thawdokse Thawanbu yokpiriba mapana ubadagi Thawanda asumna hairammi. Hai, karino nakhoina tawribado? Ngaikho, lepkho. Karigino nakhoina lairabi nupisida asuk thina tawribado? Maduda Thawana onkhatlaga khummi. Ai nangna haribado khangde. Nangse aigi apokpa ipa natte. Sumi ibungo nahakse aina poksaba natte. Nangse aina umangamadagi phanglakhibani. Asumna hairaga mahakpu yokpiriba mapadu yamna nungaitana leirammi. Wahaisingsi nupisina hek taba matamda yamna kana laurakhe. Matungda uyanba nupaduna nupisi mahaki mayumda puraklammi. Aduga mahakidamak asa athak sillanglammi. Adubu nupisidi karimata saukta uhaiba yaramde. Aduga asumna amuk nupisina hanglakhi. Angang sibu umangdagi purakpani haiba. Mangonda sanagi ghari amasu yorakpra. Angang si phangbasi sahi taramuk helaklabra. Wadu tabada nupadu yamna ngaklammi amasung hoi summi haina hairammi. Nupiduna amuk makha tarakhi. Angang sida
ꯅꯨꯡꯒꯤ ꯂꯤꯛ ꯑꯃꯁꯨ ꯌꯥꯎꯔꯛꯄ꯭ꯔꯥ? ꯍꯣꯏ, ꯌꯥꯎꯔꯛꯏ. ꯁꯣꯝꯗ ꯂꯥꯛꯑꯣ. ꯑꯩ ꯘꯔꯤ ꯑꯃꯁꯨꯡ ꯂꯤꯛꯇꯣ ꯎꯠꯆꯒꯦ. ꯑꯁꯨꯝꯅ ꯎ ꯌꯥꯟꯕ ꯅꯨꯄꯥꯗꯨꯅ ꯘꯔꯤ ꯑꯃꯗꯤ ꯄꯣꯠꯆꯩꯁꯤꯡꯗꯨ ꯎꯠꯂꯝꯃꯤ. ꯄꯣꯠꯁꯛꯁꯤꯡꯗꯨ ꯎꯔꯨꯕꯗ ꯅꯨꯄꯤꯗꯨ ꯍꯔꯥꯎꯕꯅ ꯀꯞꯂꯝꯃꯤ. ꯑꯗꯨꯒ ꯍꯥꯏꯔꯛꯏ, "ꯑꯣ, ꯅꯨꯄꯥ ꯃꯆꯥꯁꯦ ꯑꯩꯒꯤ ꯏꯇꯣꯟ ꯇꯣꯟꯕ ꯏꯆꯥꯅꯨꯄꯥꯅꯤ. ꯑꯩꯁꯦ ꯃꯥꯒꯤ ꯃꯃꯥꯅꯤ. ꯆꯍꯤ 10ꯒꯤ ꯃꯃꯥꯡꯗ ꯎꯃꯪꯗ ꯑꯩꯒꯤ ꯏꯆꯥꯁꯦ ꯑꯩꯒ ꯈꯥꯏꯅꯈꯤꯕꯅꯤ. ꯃꯐꯝ ꯈꯨꯗꯤꯡ ꯃꯍꯥꯛꯄꯨ ꯊꯤꯕ ꯆꯠꯂꯨꯔꯕꯅꯤ." ꯑꯁꯨꯝꯅ ꯃꯃꯥꯗꯨ ꯀꯞꯂꯒ ꯍꯥꯏꯔꯝꯃꯤ. ꯋꯥꯐꯝꯁꯤ ꯇꯥꯕꯗ ꯎ ꯌꯥꯟꯕ ꯅꯨꯄꯥꯁꯤ ꯑꯁꯨꯛꯀꯤ ꯃꯇꯤꯛ ꯉꯛꯄ ꯐꯥꯎꯈꯤ. ꯃꯇꯨꯡꯗ ꯃꯍꯥꯛꯅ ꯊꯋꯥꯟꯗ ꯍꯥꯏꯔꯝꯃꯤ, "ꯏꯕꯨꯡꯉꯣ ꯊꯋꯥꯟ, ꯌꯨꯝ ꯃꯅꯨꯡꯗ ꯆꯪꯂꯛꯎ. ꯍꯧꯖꯤꯛꯇꯤ ꯅꯪꯒꯤ ꯅꯃꯥ ꯃꯁꯛ ꯈꯪꯕ ꯉꯝꯂꯅꯤ." ꯃꯁꯤ ꯇꯥꯕꯗ ꯊꯋꯥꯟꯗꯨ ꯑꯁꯨꯛꯀꯤ ꯃꯇꯤꯛ ꯍꯔꯥꯎꯔꯝꯃꯤ. ꯃꯍꯥꯛ ꯌꯨꯝ ꯃꯅꯨꯡꯗ ꯆꯪꯂꯛꯂꯝꯃꯤ. ꯑꯗꯨꯒ ꯍꯥꯏꯔꯝꯃꯤ, "ꯀꯗꯥꯏ ꯑꯩꯒꯤ ꯏꯃꯥꯗꯤ? ꯑꯩꯗꯤ ꯃꯁꯤꯒꯤ ꯀꯤꯔꯕ ꯆꯥꯛꯅꯕꯤꯁꯤ ꯅꯠꯇꯅ ꯀꯅꯥꯃꯠꯇ ꯎꯗꯦꯅ." ꯃꯇꯝꯗꯨꯗ ꯅꯨꯄꯤꯗꯨꯅ ꯍꯥꯏꯔꯝꯃꯤ, "ꯏꯕꯨꯡꯉꯣ, ꯑꯩꯁꯦ ꯅꯪꯒꯤ ꯅꯃꯥꯅꯦ." "ꯀꯔꯤꯅꯣꯅꯦ? ꯅꯪꯕꯨ ꯑꯉꯥꯎꯕꯤꯔꯣ? ꯑꯩꯗꯤ ꯅꯪꯒꯤ ꯅꯆꯥ ꯅꯠꯇꯦ. ꯑꯁꯨꯛ ꯃꯣꯠꯄ ꯅꯪꯕꯨ ꯑꯩꯒꯤ ꯏꯃꯥ. ꯅꯪꯗꯤ ꯆꯥꯛꯅꯕꯤꯅꯤ. ꯑꯩꯅ ꯊꯋꯥꯟꯃꯤꯆꯥꯛꯀꯤ ꯃꯆꯥ ꯊꯋꯥꯟꯅꯦ." "ꯏꯕꯨꯡꯉꯣ, ꯅꯪꯒꯤ ꯁꯅꯥꯒꯤ ꯘꯔꯤ, ꯁꯅꯥꯒꯤ ꯂꯤꯛ, ꯃꯁꯤꯁꯤꯡꯁꯤꯗꯒꯤ ꯅꯪꯕꯨ ꯃꯁꯛ ꯃꯨꯟꯅ ꯏꯔꯥꯏ ꯂꯥꯏꯅ ꯈꯪꯉꯤꯅꯦ. ꯅꯪꯁꯦ ꯆꯍꯤ 10ꯒꯤ ꯃꯃꯥꯡꯗ ꯗꯥꯀꯨꯁꯤꯡꯅ ꯍꯨꯔꯥꯟꯈꯤꯕꯅꯤ. ꯏꯃꯥꯒꯤ ꯏꯕꯨꯡꯉꯣ, ꯏꯃꯥꯒꯤ ꯅꯥꯛꯇ ꯂꯥꯛ. ꯅꯪꯒꯤ ꯅꯨꯡꯁꯤꯕꯅ ꯏꯃꯥꯁꯦ ꯑꯉꯥꯎꯕꯤ ꯍꯥꯏꯕꯗꯣ ꯑꯣꯏꯔꯕꯅꯤ." ꯃꯁꯤ ꯍꯥꯏꯔꯨꯕꯗ ꯊꯋꯥꯟꯗꯨ ꯑꯃꯨꯛꯀ ꯍꯦꯟꯅ ꯁꯥꯎꯕ ꯍꯦꯜꯂꯛꯈꯤ. ꯅꯨꯄꯤꯁꯤꯕꯨ ꯃꯍꯥꯛꯅ ꯀꯔꯤꯃꯠꯇ ꯅꯨꯡꯁꯤꯕ ꯐꯥꯎꯔꯝꯗꯦ. ꯀꯞꯅ ꯀꯞꯅ ꯅꯨꯄꯤꯁꯤꯅ ꯑꯃꯨꯛ ꯍꯥꯏꯔꯛꯈꯤ, "ꯐꯔꯦ ꯐꯔꯦ, ꯏꯕꯨꯡꯉꯣ, ꯏꯃꯥꯅ ꯆꯠꯇ꯭ꯔꯤꯉꯩꯁꯤꯗ ꯅꯪꯕꯨ ꯅꯨꯡꯁꯤꯅ ꯑꯃꯨꯛꯇ ꯆꯨꯞꯄꯤꯔꯝꯒꯦ ꯂꯥꯎ." "ꯀꯔꯤ ꯍꯥꯏꯕ? ꯑꯩꯉꯣꯟꯗ ꯆꯨꯞꯀꯗꯕꯒꯤ ꯁꯔꯨꯛ ꯍꯪꯉꯣꯏ ꯕꯣꯔꯥꯕꯤꯗꯔ ꯅꯠꯇ꯭ꯔꯒꯅ ꯂꯤꯟꯗꯔ ꯀꯔꯤꯅꯣ ꯆꯨꯞꯂꯨꯕꯅ ꯐꯩ. ꯌꯨꯝꯁꯤꯗꯒꯤ ꯊꯨꯅ ꯆꯠꯈ꯭ꯔꯣ." ꯊꯋꯥꯟꯒꯤ ꯋꯥꯗꯨꯗ ꯃꯃꯥꯗꯨ ꯑꯁꯨꯛꯀꯤ ꯃꯇꯤꯛ ꯀꯞꯂꯝꯃꯤ. ꯀꯞꯅ ꯀꯞꯅ ꯃꯍꯥꯛ ꯆꯠꯈ꯭ꯔꯦ. ꯅꯨꯄꯤꯁꯤꯅ ꯍꯦꯛ ꯆꯠꯈꯤꯕ ꯎꯕꯗꯨꯗ ꯊꯋꯥꯟ ꯅꯨꯡꯉꯥꯏꯔꯝꯃꯤ. ꯑꯃꯁꯨꯡ ꯃꯍꯥꯛ ꯑꯃꯨꯛꯀ ꯍꯟꯅ ꯃꯔꯨꯞꯁꯤꯡꯒ ꯁꯥꯟꯅꯕ ꯆꯠꯂꯝꯃꯤ. ꯑꯗꯨꯕꯨ ꯍꯧꯖꯤꯛꯇꯤ ꯅꯨꯄꯥ ꯃꯆꯥꯁꯤꯡꯅ ꯊꯋꯥꯟꯗ ꯌꯦꯡꯂꯒ ꯅꯣꯛꯁꯤꯜꯂꯛꯂꯝꯃꯤ. ꯅꯨꯄꯥ ꯃꯆꯥ ꯃꯌꯥꯝꯗꯨꯅ ꯍꯥꯏꯔꯝꯃꯤ, "ꯊꯋꯥꯟ, ꯍꯧꯖꯤꯛꯇꯤ ꯑꯩꯈꯣꯏ ꯅꯪꯒ ꯁꯥꯟꯅꯃꯤꯟꯅꯕ ꯄꯥꯝꯗ꯭ꯔꯦ. ꯍꯧꯖꯤꯛꯇꯤ ꯅꯪꯁꯦ ꯅꯁꯛ ꯌꯥꯝꯅ ꯊꯤꯔꯦ." ꯃꯃꯥꯟꯅꯕ ꯃꯌꯥꯝꯅ ꯍꯥꯏꯔꯤꯕꯗꯨꯗ ꯃꯍꯥꯛ ꯌꯥꯝꯅ ꯉꯛꯂꯝꯃꯤ. ꯃꯍꯥꯛꯅ ꯍꯥꯟꯅ ꯍꯦꯛ ꯍꯦꯛ ꯆꯠꯂꯒ ꯌꯦꯡꯕ ꯒꯨꯍꯥꯗꯨꯗ ꯆꯠꯇꯨꯅ ꯏꯁꯤꯡꯗꯨꯗ ꯌꯦꯡꯊꯔꯝꯃꯤ. ꯑꯉꯛꯄꯒꯤ ꯃꯇꯧꯅꯤ. ꯍꯧꯖꯤꯛꯇꯤ ꯃꯍꯥꯛꯀꯤ ꯃꯁꯛꯇꯣ ꯌꯥꯝꯅ ꯇꯣꯉꯥꯜꯂꯝꯃꯤ. ꯐꯖꯔꯕ ꯃꯥꯏꯊꯣꯡꯒꯤ ꯃꯍꯨꯠꯇ ꯍꯪꯉꯣꯏ ꯕꯣꯔꯥꯕꯤ ꯑꯃꯁꯨꯡ ꯂꯤꯟꯁꯤꯡꯒꯤ ꯎꯟꯁꯥ ꯄꯥꯜꯂꯝꯂꯦ. ꯃꯁꯤ ꯎꯔꯨꯕꯗ ꯃꯍꯥꯛ ꯃꯁꯥꯅ ꯃꯁꯥꯒꯤ ꯑꯁꯣꯏꯕ ꯄꯨꯝꯅꯃꯛ ꯚꯥꯞ ꯇꯥꯕ ꯉꯝꯂꯛꯂꯦ. ꯑꯃꯁꯨꯡ ꯃꯍꯥꯛ ꯀꯞꯇꯨꯅ ꯑꯁꯨꯝꯅ ꯍꯥꯏꯖꯔꯝꯃꯤ, "ꯑꯣ, ꯃꯁꯤ ꯄꯨꯝꯅꯃꯛꯁꯦ ꯑꯩꯅ ꯇꯧꯖꯔꯨꯕ ꯏꯔꯥꯜꯗꯨꯒꯤ ꯃꯍꯩꯅꯤ. ꯂꯥꯏꯅ ꯋꯥꯔꯛꯂꯤꯕꯅꯤ. ꯑꯩꯁꯦ ꯌꯥꯝꯅ ꯐꯠꯇꯕ ꯃꯤꯅꯤ. ꯑꯩꯅ ꯑꯩꯒꯤ ꯑꯁꯦꯡꯕ ꯏꯃꯥꯕꯨ ꯑꯋꯥꯕ ꯀꯌꯥꯃꯔꯨꯝ ꯄꯤꯈ꯭ꯔꯦ. ꯐꯔꯦ, ꯍꯧꯖꯤꯛꯇꯤ ꯑꯩ ꯏꯃꯥꯕꯨ ꯁꯣꯏꯗꯅ ꯊꯤꯒꯅꯤ. ꯑꯗꯨꯒ ꯃꯈꯣꯡ ꯀꯣꯜꯂꯒ ꯂꯥꯜꯂꯦ ꯍꯥꯏꯖꯒꯅꯤ." ꯃꯁꯤꯗꯒꯤꯗꯤ ꯃꯍꯥꯛ ꯎꯃꯪꯂꯣꯝꯗ ꯀꯟꯅ ꯃꯃꯥꯕꯨ ꯀꯧꯗꯨꯅ ꯆꯦꯜꯂꯛꯂꯝꯃꯤ. "ꯅꯣꯡꯃ ꯆꯨꯞꯄꯗꯨꯃ ꯏꯃꯥ ꯑꯩ ꯂꯥꯟꯈ꯭ꯔꯦ. ꯏꯃꯥ ꯅꯪꯕꯨ ꯑꯃꯨꯛꯇꯪ ꯍꯜꯂꯛꯈꯣ." ꯑꯁꯨꯝ ꯍꯥꯏꯅ ꯂꯥꯎꯗꯨꯅ ꯃꯃꯥꯕꯨ ꯊꯤꯔꯝꯃꯤ. ꯑꯗꯨꯕꯨ ꯀꯅꯥ ꯑꯃꯠꯇꯗꯤ ꯈꯨꯝꯂꯛꯈꯤꯗ꯭ꯔꯦ. ꯅꯨꯃꯤꯠ ꯇꯥꯁꯤꯜꯂꯛꯄꯗꯒꯤ ꯃꯍꯥꯛ ꯑꯆꯧꯕ ꯎꯅꯥ ꯑꯃꯒꯤ ꯃꯊꯛꯇ ꯄꯣꯊꯥꯔꯝꯃꯤ. ꯊꯋꯥꯟ ꯃꯐꯝ ꯑꯗꯨꯋꯥꯏꯗ ꯂꯩꯕ ꯁꯥꯕꯤ ꯑꯃꯗ ꯍꯥꯏꯔꯝꯃꯤ, "ꯃꯔꯨꯞ, ꯅꯪꯗꯤ ꯂꯩꯅꯨꯡꯗ ꯂꯩꯕꯅꯤ. ꯃꯐꯝꯗꯨꯗ ꯑꯩꯒꯤ ꯏꯃꯥꯒ ꯂꯩꯕ꯭ꯔꯥ ꯑꯃꯨꯛꯇꯪ ꯍꯥꯏꯕꯤꯌꯨꯕ." ꯁꯥꯕꯤꯗꯨꯅ ꯈꯨꯝꯂꯛꯂꯝꯃꯤ, "ꯅꯪꯒꯤ ꯅꯃꯥ ꯃꯐꯝꯁꯤꯗ ꯂꯩꯕ꯭ꯔꯥ ꯍꯥꯏꯕꯗꯣ ꯑꯩ ꯈꯪꯗꯦ. ꯑꯩꯒꯤ ꯃꯤꯠ ꯑꯅꯤꯁꯦ ꯅꯪꯅ ꯊꯨꯒꯥꯏꯈ꯭ꯔꯕꯅꯤꯅ ꯑꯩ ꯍꯧꯖꯤꯛꯇꯤ ꯃꯤꯠ ꯎꯗ꯭ꯔꯦ." ꯃꯁꯤꯗꯒꯤꯗꯤ ꯊꯋꯥꯟꯅ ꯑꯃꯨꯛ ꯑꯄꯤꯛꯄ ꯎꯆꯦꯛ ꯑꯃꯗ ꯑꯃꯨꯛ ꯍꯪꯖꯔꯝꯃꯤ, "ꯎꯆꯦꯛ, ꯅꯍꯥꯛꯇꯤ ꯑꯩꯒꯤ ꯏꯃꯥꯗꯣ ꯎꯗꯕ꯭ꯔꯥ? ꯅꯍꯥꯛꯇꯤ ꯋꯥꯡꯅ ꯋꯥꯡꯅ ꯄꯥꯏꯕ ꯉꯝꯕꯅꯤ. ꯑꯩꯒꯤ ꯏꯃꯥꯗꯣ ꯑꯩꯉꯣꯟꯗ ꯑꯃꯨꯛꯇ ꯁꯤꯟꯅꯕꯤꯌꯨꯗꯣ." ꯎꯆꯦꯛꯇꯨꯅ ꯑꯃꯨꯛ ꯈꯨꯝꯂꯛꯂꯝꯃꯤ, "ꯑꯩ ꯅꯪꯒꯤ ꯅꯃꯥꯗꯣ ꯂꯩꯕ꯭ꯔꯥ ꯂꯩꯇꯕ꯭ꯔꯥ ꯈꯪꯗꯦ. ꯅꯪꯅ ꯑꯩꯒꯤ ꯏꯁꯥ ꯑꯅꯤꯁꯦ ꯁꯣꯛꯍꯟꯕꯗꯒꯤ ꯑꯩ ꯍꯧꯖꯤꯛꯇꯤ ꯁꯣꯏꯅꯥꯏꯕ ꯍꯥꯏꯕꯗꯣ ꯑꯣꯏꯔꯦ. ꯄꯥꯏꯕ ꯉꯝꯗ꯭ꯔꯦ." ꯃꯁꯤꯗꯒꯤꯗꯤ ꯑꯃꯨꯛ ꯈꯩꯔꯣꯏ ꯑꯃꯃꯨꯛ ꯊꯋꯥꯟꯅ ꯎꯔꯝꯃꯤ. ꯑꯃꯨꯛ ꯈꯩꯔꯣꯏꯗꯨꯗ ꯍꯪꯂꯝꯃꯤ, "ꯈꯩꯔꯣꯏ, ꯑꯩꯒꯤ ꯏꯃꯥꯒꯤ ꯂꯩꯐꯝ ꯈꯪꯂꯕꯗꯤ ꯑꯃꯨꯛꯇ ꯇꯥꯛꯄꯤꯌꯨ." ꯈꯩꯔꯣꯏꯅ ꯈꯨꯝꯂꯝꯃꯤ, "ꯑꯩ ꯈꯪꯗꯦ.
ꯅꯪꯅ ꯑꯩꯒꯤ ꯏꯃꯥꯕꯨꯁꯨ ꯍꯥꯠꯈꯤꯕꯅꯤ ꯍꯟꯗꯛ ꯑꯃꯨꯛ ꯅꯪꯁꯨ ꯅꯃꯥꯗꯣ ꯍꯥꯠꯀꯦ ꯍꯥꯏꯔꯤꯕ꯭ꯔꯥ ꯑꯁꯨꯝꯅ ꯃꯈꯣꯏ ꯃꯌꯥꯝꯅ ꯍꯥꯏꯔꯛꯂꯤꯕ ꯋꯥꯁꯤ ꯇꯥꯕꯗ ꯊꯋꯥꯟ ꯊꯃꯣꯏ ꯁꯣꯛꯅ ꯀꯞꯂꯝꯃꯤ ꯃꯍꯥꯛꯅ ꯇꯧꯈꯤꯕ ꯑꯁꯣꯏꯕꯁꯤꯡꯗꯨ ꯉꯥꯛꯄꯤꯅꯕꯒꯤꯗꯃꯛ ꯏꯁꯣꯔꯗ ꯈꯨꯔꯨꯝꯖꯔꯝꯃꯤ ꯇꯣꯉꯥꯟ ꯇꯣꯉꯥꯟꯕ ꯈꯨꯡꯒꯪ ꯀꯌꯥꯃꯔꯨꯝ ꯆꯠꯇꯨꯅ ꯃꯍꯥꯛꯀꯤ ꯃꯃꯥꯕꯨ ꯊꯤꯔꯝꯃꯤ ꯑꯁꯨꯝꯅ ꯑꯁꯨꯝ ꯊꯤꯔꯛꯄꯁꯤꯗ ꯆꯍꯤ 3 ꯂꯦꯞꯇꯅ ꯃꯃꯥꯕꯨ ꯑꯁꯨꯝ ꯊꯤꯔꯛꯂꯝꯃꯤ ꯑꯗꯨꯕꯨ ꯍꯧꯖꯤꯛ ꯐꯥꯎꯕ ꯃꯃꯥꯕꯨ ꯊꯤꯕ ꯐꯪꯂꯝꯗꯦ ꯃꯁꯤꯒꯤ ꯃꯇꯨꯡ ꯅꯣꯡꯃꯗꯤ ꯇꯨꯔꯦꯜ ꯃꯄꯥꯟ ꯑꯃꯗ ꯂꯩꯕ ꯑꯆꯧꯕ ꯐꯛꯂꯥꯡꯅ ꯏꯀꯣꯏ ꯀꯣꯏꯁꯤꯟꯕ ꯂꯝꯗꯝ ꯑꯃꯗ ꯌꯧꯔꯛꯈꯤ ꯂꯝꯗꯝꯗꯨꯒꯤ ꯂꯥꯟꯃꯤꯁꯤꯡꯅ ꯃꯍꯥꯛꯄꯨ ꯂꯦꯞꯅꯅꯕ ꯍꯥꯏꯔꯝꯃꯤ ꯍꯩ ꯅꯨꯄꯥ ꯅꯪꯕꯨ ꯃꯐꯝꯁꯤꯗ ꯀꯔꯤ ꯇꯧꯕ ꯂꯥꯛꯂꯤꯕꯅꯣ ꯍꯥ ꯑꯩ ꯃꯐꯝꯁꯤꯗ ꯑꯩꯒꯤ ꯏꯃꯥꯕꯨ ꯊꯤꯕ ꯂꯥꯛꯂꯤꯕꯅꯤ ꯑꯩ ꯃꯅꯨꯡꯗ ꯑꯃꯨꯛꯇ ꯆꯪꯖꯒꯦ ꯑꯩꯒꯤ ꯏꯃꯥꯗꯣ ꯃꯐꯝꯁꯤꯗ ꯂꯩꯔꯝꯕꯁꯨ ꯌꯥꯏ ꯀꯔꯤ ꯍꯥꯏꯕ ꯅꯍꯥꯛꯀꯤ ꯅꯃꯥꯗꯤ ꯀꯅꯥꯅꯣ ꯍꯥ ꯀꯔꯤꯒꯤꯗꯃꯛ ꯃꯍꯥꯛꯄꯨ ꯊꯤꯔꯛꯂꯤꯕꯅꯣ ꯃꯍꯥꯛꯇꯣ ꯑꯩꯒꯨꯝꯅ ꯌꯥꯝꯅ ꯂꯥꯏꯔꯕꯤ ꯆꯥꯛꯅꯤꯕꯤ ꯑꯃꯅꯤ ꯑꯩꯅ ꯃꯍꯥꯛꯄꯨ ꯌꯥꯝꯅ ꯑꯣꯠꯄꯤꯈ꯭ꯔꯦ ꯍꯧꯖꯤꯛ ꯑꯩ ꯏꯃꯥꯒꯤ ꯊꯧꯖꯥꯜ ꯅꯤꯕ ꯂꯥꯛꯂꯤꯕꯅꯤ ꯊꯋꯥꯟꯒꯤ ꯋꯥꯗꯨ ꯇꯥꯕꯗ ꯂꯥꯟꯃꯤꯁꯤꯡꯗꯨ ꯀꯟꯅ ꯅꯣꯛꯂꯝꯃꯤ ꯑꯁꯨꯛ ꯊꯤꯕ ꯅꯪꯅꯁꯨ ꯃꯤꯒ ꯅꯣꯛꯅꯔꯤꯕ ꯍꯩ ꯅꯪꯒꯤ ꯅꯃꯥꯗꯨꯅ ꯅꯪꯕꯨ ꯎꯔꯒ ꯀꯔꯤꯁꯨ ꯍꯔꯥꯎꯔꯣꯏꯀꯣ ꯍꯩ ꯀꯥꯟꯅꯗꯦ ꯁꯤꯗ ꯂꯥꯎ ꯑꯁꯨꯝꯅ ꯍꯥꯏꯗꯨꯅ ꯊꯋꯥꯟꯕꯨ ꯑꯍꯜ ꯑꯣꯏꯔꯕ ꯅꯨꯄꯥ ꯑꯃꯗ ꯑꯍꯥꯎꯕ ꯌꯨ ꯂꯤꯛꯂꯤ ꯑꯃꯒ ꯂꯥꯟꯃꯤꯁꯤꯡꯗꯨꯅ ꯑꯣꯟꯅꯔꯝꯃꯤ ꯍꯥꯏꯔꯤꯕ ꯑꯍꯜꯁꯤ ꯂꯤꯕꯤꯌꯥ ꯍꯥꯏꯔꯤꯕ ꯃꯐꯝ ꯑꯗꯨꯗꯒꯤꯅꯤ ꯑꯐꯥꯎꯕ ꯖꯥꯗꯨ ꯀꯂꯥ ꯇꯧꯕ ꯃꯤꯑꯣꯏ ꯑꯃꯈꯛꯅꯤ ꯍꯥꯏꯔꯤꯕ ꯑꯍꯜꯁꯤꯅ ꯊꯋꯥꯟꯕꯨ ꯖꯥꯗꯨ ꯇꯧꯔꯒ ꯑꯃꯝꯕ ꯀꯩꯁꯨꯝꯁꯪ ꯑꯃꯗ ꯊꯝꯂꯝꯃꯤ ꯑꯗꯨꯒ ꯃꯍꯥꯛꯅ ꯆꯥꯅꯅꯕ ꯌꯥꯝꯅ ꯐꯠꯇ꯭ꯔꯕ ꯆꯥꯅꯕ ꯈꯔꯒ ꯑꯃꯣꯠꯄ ꯏꯁꯤꯡ ꯈꯔꯒ ꯄꯤꯔꯝꯃꯤ ꯑꯍꯜꯁꯤꯅ ꯊꯋꯥꯟꯗ ꯍꯥꯏꯔꯝꯃꯤ ꯍꯩ ꯅꯨꯄꯥ ꯃꯆꯥ ꯌꯦꯡꯉꯨ ꯁꯤ ꯆꯥꯕ ꯂꯣꯏꯔꯒ ꯅꯪ ꯎꯃꯪꯂꯣꯝꯗ ꯆꯠꯀꯗꯕꯅꯤ ꯎꯃꯪꯗ ꯑꯇꯥꯡꯕ ꯅꯨꯡ 3 ꯂꯩꯕꯅꯤ ꯑꯃꯅ ꯑꯉꯧꯕ ꯑꯃꯅ ꯍꯪꯒꯥꯝꯄꯥꯟ ꯑꯗꯨꯒ ꯑꯃꯅ ꯑꯉꯥꯡꯕ ꯃꯆꯨꯒꯤ ꯅꯨꯡꯅꯤ ꯍꯧꯖꯤꯛꯇꯤ ꯅꯪꯁꯦ ꯑꯩꯒꯤ ꯃꯤꯅꯥꯏ ꯑꯣꯏꯔꯕꯅꯤ ꯀꯔꯤꯒꯨꯝꯕ ꯑꯩꯅ ꯍꯥꯏꯔꯤꯕ ꯑꯉꯧꯕ ꯃꯆꯨꯒꯤ ꯅꯨꯡꯗꯣ ꯅꯪꯅ ꯑꯩꯉꯣꯟꯗ ꯄꯤꯕ ꯉꯝꯗ꯭ꯔꯕꯗꯤ ꯅꯪꯕꯨ ꯑꯩꯅ ꯆꯩ 100 ꯐꯨꯒꯅꯤ ꯈꯪꯉꯨꯀꯣ ꯊꯋꯥꯟ ꯎꯃꯪꯗꯨꯗ ꯆꯠꯂꯝꯃꯤ ꯑꯉꯧꯕ ꯃꯆꯨꯒꯤ ꯅꯨꯡꯗꯨ ꯊꯤꯔꯝꯃꯤ ꯑꯗꯨꯕꯨ ꯂꯥꯏꯕꯛ ꯊꯤꯕꯅꯤ ꯅꯨꯡꯗꯨ ꯐꯪꯕꯗꯤ ꯂꯥꯏꯔꯗꯅ ꯇꯤꯡꯈꯪ ꯀꯌꯥꯃꯔꯨꯝ ꯑꯃꯗꯤ ꯈꯨꯗꯣꯡ ꯊꯤꯅꯤꯡꯉꯥꯏ ꯑꯣꯏꯔꯕ ꯄꯥꯝꯕꯤ ꯀꯌꯥꯃꯔꯨꯝ ꯉꯥꯛꯇ ꯊꯦꯡꯅꯔꯝꯃꯤ ꯉꯥꯏꯍꯥꯛ ꯊꯤꯔꯕ ꯃꯇꯨꯡ ꯅꯨꯃꯤꯠꯁꯨ ꯇꯥꯁꯤꯜꯂꯛꯂꯝꯃꯤ ꯅꯨꯃꯤꯠ ꯇꯥꯁꯤꯜꯂꯛꯄꯗꯨꯗ ꯊꯋꯥꯟ ꯌꯥꯝꯅ ꯄꯥꯈꯠꯂꯝꯃꯤ ꯑꯃꯗꯤ ꯃꯍꯥꯛ ꯀꯞꯄ ꯍꯧꯔꯛꯈꯤ ꯅꯨꯡꯗꯨ ꯐꯪꯗ꯭ꯔꯕꯅꯤꯅ ꯃꯍꯥꯛ ꯑꯍꯟꯗꯨꯅ ꯐꯨꯔꯅꯤ ꯍꯥꯏꯅ ꯋꯥꯈꯜ ꯋꯥꯔꯝꯃꯤ ꯇꯥꯟꯖꯥꯁꯤꯗ ꯏꯈꯪ ꯈꯪꯍꯧꯗꯅ ꯊꯦꯕ ꯑꯃꯈꯛ ꯂꯥꯡꯗ ꯊꯨꯔꯝꯃꯤ ꯍꯥꯏꯔꯤꯕ ꯊꯦꯕꯗꯨ ꯂꯥꯡꯗ ꯊꯨꯕꯗꯒꯤ ꯌꯥꯝꯅ ꯋꯥꯅ ꯂꯥꯎꯔꯛꯄꯒꯤ ꯈꯣꯟꯖꯦꯜ ꯊꯋꯥꯟꯅ ꯇꯥꯔꯝꯃꯤ ꯃꯗꯨꯗ ꯊꯋꯥꯟꯅ ꯅꯨꯡꯉꯥꯏꯇꯕꯗꯒꯤ ꯊꯦꯕꯗꯨ ꯂꯥꯡꯗꯨꯗꯒꯤ ꯂꯧꯊꯣꯛꯄꯤꯔꯝꯃꯤ ꯃꯇꯝꯗꯨꯗ ꯊꯦꯕꯅ ꯍꯥꯏꯔꯛꯈꯤ ꯍꯦ ꯂꯥꯏꯔꯕ ꯅꯨꯄꯥ ꯅꯍꯥꯛꯄꯨ ꯊꯥꯒꯠꯆꯔꯤ ꯀꯔꯤꯅ ꯂꯃꯟ ꯁꯤꯡꯒꯗꯒꯦ ꯋꯥꯐꯝꯁꯤ ꯇꯥꯕꯗ ꯊꯋꯥꯟꯅ ꯃꯐꯝꯁꯤꯗ ꯂꯥꯛꯄꯒꯤ ꯋꯥꯔꯤꯗꯨ ꯇꯝꯂꯝꯃꯤ ꯊꯦꯕꯅ ꯍꯥꯏꯔꯛꯈꯤ ꯑꯣ ꯑꯗꯨꯒꯤ ꯑꯣꯏꯔꯦ ꯑꯩꯅ ꯅꯪꯒꯤ ꯃꯇꯦꯡ ꯁꯣꯏꯗꯅꯃꯛ ꯄꯥꯡꯕ ꯉꯝꯅꯤ ꯅꯨꯄꯥ ꯃꯐꯝꯗꯨꯒꯤ ꯂꯩꯐꯝꯗꯣ ꯑꯩ ꯈꯪꯉꯤ ꯑꯁꯨꯝꯅ ꯍꯥꯏꯔꯗꯨꯅ ꯊꯋꯥꯟꯕꯨ ꯊꯦꯕꯗꯨꯅ ꯎ ꯑꯃꯒꯤ ꯃꯊꯛꯇ ꯄꯨꯔꯛꯂꯝꯃꯤ ꯎꯗꯨꯒꯤ ꯃꯊꯛꯇ ꯍꯥꯏꯔꯤꯕ ꯑꯉꯧꯕ ꯅꯨꯡꯗꯨ ꯂꯩꯔꯝꯂꯦ ꯃꯁꯤ ꯎꯕ ꯃꯇꯝꯗ ꯊꯋꯥꯟ ꯅꯨꯡꯉꯥꯏꯕꯅ ꯃꯊꯨꯝ ꯃꯔꯥꯡ ꯍꯧꯔꯝꯃꯤ ꯑꯃꯗꯤ ꯊꯦꯕꯗꯨꯕꯨꯁꯨ ꯌꯥꯝꯅ ꯊꯥꯒꯠꯂꯝꯃꯤ ꯅꯨꯡꯗꯨ ꯄꯨꯔꯒ ꯃꯍꯥꯛ ꯍꯜꯂꯛꯄ ꯃꯇꯝꯗꯗꯤ ꯖꯥꯗꯨꯒꯔ ꯑꯍꯜꯗꯨꯒꯤ ꯂꯝꯗꯝꯗꯨꯒꯤ ꯈꯨꯟꯒꯤ ꯊꯣꯡ ꯆꯪꯐꯝꯗꯨꯗ ꯌꯥꯝꯅ ꯑꯍꯜ ꯑꯣꯏꯔꯕ ꯅꯨꯄꯥ ꯑꯃꯈꯛ ꯊꯦꯡꯅꯔꯝꯃꯤ ꯃꯍꯥꯛꯅ ꯍꯥꯏꯔꯝꯃꯤ ꯏꯕꯨꯡꯉꯣ ꯑꯩꯉꯣꯟꯗ ꯁꯦꯜ ꯀ ꯌꯥꯎꯔꯕꯗꯤ ꯈꯔꯇꯪ ꯄꯤꯌꯨꯕ ꯅꯠꯇ꯭ꯔꯕꯗꯤ ꯑꯩ ꯆꯥꯗ ꯊꯛꯇꯕꯗꯒꯤ ꯁꯣꯏꯗꯅ ꯁꯤꯕ ꯇꯥꯔꯦ ꯑꯍꯜꯗꯨꯒꯤ ꯃꯇꯧꯗꯨꯗ ꯊꯋꯥꯟ ꯃꯤꯅꯨꯡꯁꯤ ꯐꯥꯎꯔꯝꯃꯤ ꯑꯗꯨꯕꯨ ꯃꯉꯣꯟꯗ ꯑꯉꯧꯕ ꯅꯨꯡꯗꯨ ꯅꯠꯇꯅ ꯀꯔꯤꯃꯠꯇ ꯌꯥꯎꯔꯝꯗꯦ ꯑꯍꯜꯁꯤꯒꯤ ꯃꯇꯦꯡꯗꯗꯤ ꯇꯧꯔꯒꯦ ꯍꯥꯏꯅ ꯈꯟꯕꯗꯒꯤ ꯅꯨꯡꯗꯨ ꯑꯍꯜꯗꯨꯗ ꯄꯤꯊꯣꯛꯂꯝꯃꯤ ꯍꯧꯖꯤꯛꯇꯤ ꯑꯉꯧꯕ ꯅꯨꯡꯗꯨ ꯄꯤꯊꯣꯛꯂꯝꯕꯗꯨꯗ ꯖꯥꯗꯨ ꯍꯩꯕ ꯑꯍꯜꯗꯨ ꯑꯁꯨꯛꯀꯤ ꯃꯇꯤꯛ ꯁꯥꯎꯔꯝꯃꯤ ꯃꯁꯤꯒꯤꯗꯃꯛ ꯃꯍꯥꯛꯄꯨ ꯊꯤꯅ ꯐꯨꯕꯤꯔꯝꯃꯤ ꯑꯗꯨꯒ ꯃꯇꯨꯡꯗ ꯀꯔꯤꯃꯠꯇ ꯄꯤꯖ ꯄꯤꯊꯛ ꯇꯧꯗ ꯊꯋꯥꯟꯗꯨ ꯀꯩꯁꯨꯝꯗ ꯑꯃꯨꯛ ꯊꯝꯈꯤ ꯃꯊꯪꯒꯤ ꯅꯨꯃꯤꯠꯇ ꯑꯍꯜꯁꯤꯅ ꯑꯃꯨꯛ ꯊꯋꯥꯟꯗ ꯍꯥꯏꯔꯝꯃꯤ ꯍꯩ ꯅꯨꯄꯥ ꯃꯆꯥ ꯍꯧꯖꯤꯛꯃꯛ ꯅꯪ ꯎꯃꯪꯗ ꯆꯠꯀꯗꯕꯅꯤ ꯍꯪꯒꯥꯝꯄꯥꯜ ꯃꯆꯨꯒꯤ ꯅꯨꯡꯗꯣ ꯄꯨꯔꯛꯀꯗꯕꯅꯤ ꯀꯔꯤꯒꯨꯝꯕ ꯄꯨꯔꯛꯇ꯭ꯔꯕꯗꯤ ꯉꯔꯥꯡꯒꯨꯝꯅ ꯆꯩ 100 ꯐꯨꯒꯅꯤ ꯈꯪꯕ꯭ꯔꯥ ꯊꯋꯥꯟ ꯎꯃꯪꯗ ꯆꯠꯈ꯭ꯔꯦ
ꯍꯥꯏꯔꯤꯕ ꯅꯨꯡꯗꯨ ꯊꯤꯕ ꯍꯧꯔꯝꯃꯤ ꯑꯗꯨꯕꯨ ꯐꯅ ꯀꯨꯏꯅ ꯊꯤꯔꯕꯁꯨ ꯐꯪꯕ ꯀꯧꯕꯗꯤ ꯃꯔꯩꯇ꯭ꯔꯦ ꯐꯪꯃꯜꯂꯛꯇꯕꯗ ꯃꯍꯥꯛ ꯎ ꯑꯃꯒꯤ ꯃꯈꯣꯡꯗ ꯐꯝꯂꯒ ꯀꯞꯂꯝꯃꯤ ꯃꯍꯥꯛꯅ ꯀꯞꯄꯒꯤ ꯈꯣꯟꯖꯦꯜꯁꯤ ꯇꯥꯕꯗ ꯉꯔꯥꯡꯒꯤ ꯊꯦꯕꯗꯨ ꯑꯃꯨꯛ ꯂꯥꯛꯂꯝꯃꯤ ꯑꯗꯨꯒ ꯀꯞꯂꯤꯕ ꯀꯔꯤꯒꯤꯅꯣ ꯍꯥꯏꯅ ꯍꯪꯂꯝꯃꯤ ꯊꯋꯥꯟꯅ ꯈꯨꯝꯃꯤ ꯑꯩ ꯍꯪꯒꯥꯝꯄꯥꯜ ꯃꯆꯨꯒꯤ ꯅꯨꯡꯗꯣ ꯊꯤꯕ ꯂꯥꯛꯂꯤꯕꯅꯤ ꯃꯗꯨ ꯐꯪꯗ꯭ꯔꯕꯗꯤ ꯑꯩꯕꯨ ꯖꯥꯗꯨ ꯍꯩꯕ ꯅꯨꯄꯥꯗꯨꯅ ꯐꯨꯕꯤꯔꯅꯤꯗꯣ ꯏꯍꯦ ꯃꯗꯨꯒꯤ ꯑꯣꯏꯔꯦ ꯃꯗꯨꯒꯤ ꯂꯩꯐꯝꯗꯣ ꯑꯩ ꯈꯪꯏ ꯑꯩ ꯍꯥꯏꯒꯦ ꯑꯩꯒꯤ ꯇꯨꯡ ꯏꯟꯕꯤꯔꯛꯎ ꯑꯁꯨꯝ ꯍꯥꯏꯗꯨꯅ ꯊꯋꯥꯟꯕꯨ ꯄꯨꯈ꯭ꯔꯤ ꯑꯃꯒꯤ ꯃꯅꯥꯛꯇ ꯄꯨꯔꯛꯂꯝꯃꯤ ꯄꯨꯈ꯭ꯔꯤꯗꯨꯒꯤ ꯃꯈꯥ ꯏꯊꯪ ꯊꯪꯕꯗ ꯍꯥꯏꯔꯤꯕ ꯅꯨꯡꯗꯨ ꯂꯩꯔꯝꯃꯤ ꯃꯗꯨ ꯎꯕ ꯃꯇꯝꯗ ꯊꯋꯥꯟ ꯑꯗꯨꯛꯀꯤ ꯃꯇꯤꯛ ꯍꯔꯥꯎꯔꯝꯃꯤ ꯃꯗꯨ ꯄꯨꯔꯒ ꯃꯍꯥꯛꯀꯤ ꯂꯩꯐꯝꯗ ꯑꯃꯨꯛ ꯍꯜꯂꯛꯂꯝꯃꯤ ꯑꯗꯨꯕꯨ ꯉꯔꯥꯡ ꯊꯦꯡꯅꯈꯤꯕ ꯑꯍꯜꯗꯨ ꯉꯔꯥꯡꯒꯤ ꯃꯐꯝꯗꯨꯗ ꯑꯃꯨꯛ ꯂꯩꯔꯝꯃꯤ ꯑꯗꯨꯒ ꯑꯍꯜꯗꯨꯅ ꯃꯉꯣꯟꯗ ꯄꯩꯁꯥ ꯈꯔꯇꯪ ꯄꯤꯕꯤꯌꯨ ꯅꯠꯇ꯭ꯔꯕꯗꯤ ꯃꯍꯥꯛ ꯆꯥꯗ ꯊꯛꯇꯕꯗꯒꯤ ꯁꯣꯏꯗꯅ ꯁꯤꯕ ꯇꯥꯔꯦ ꯍꯥꯏꯔꯝꯃꯤ ꯑꯍꯜꯗꯨꯒꯤ ꯃꯇꯧꯗꯨꯗ ꯊꯋꯥꯟ ꯃꯤꯅꯨꯡꯁꯤ ꯄꯣꯛꯂꯝꯃꯤ ꯑꯗꯨꯕꯨ ꯃꯉꯣꯟꯗꯗꯤ ꯍꯪꯒꯥꯝꯄꯥꯜ ꯃꯆꯨꯒꯤ ꯅꯨꯡꯗꯨ ꯅꯠꯇꯅ ꯀꯔꯤꯃꯠꯇꯗꯤ ꯌꯥꯎꯔꯝꯗꯦ ꯑꯍꯜꯁꯤꯒꯤ ꯃꯇꯦꯡꯗꯗꯤ ꯇꯧꯔꯒꯦ ꯈꯟꯕꯗꯒꯤ ꯅꯨꯡꯗꯨ ꯑꯍꯜꯗꯨꯗ ꯄꯤꯊꯣꯛꯂꯝꯃꯤ ꯍꯟꯗꯛꯁꯨ ꯖꯥꯗꯨ ꯇꯧꯕ ꯅꯨꯄꯥꯗꯨꯅ ꯑꯃꯨꯛ ꯊꯋꯥꯟꯕꯨ ꯑꯁꯨꯛꯀꯤ ꯃꯇꯤꯛ ꯐꯨꯊꯔꯝꯃꯤ ꯀꯔꯤꯃꯠꯇ ꯄꯤꯖꯗꯕ ꯃꯈꯩ ꯊꯧꯔꯤꯅ ꯄꯨꯟꯁꯤꯜꯂꯒ ꯀꯩꯁꯨꯝꯁꯪꯗ ꯊꯝꯂꯝꯃꯤ ꯃꯊꯪꯒꯤ ꯅꯨꯃꯤꯠꯇ ꯑꯃꯨꯛ ꯊꯋꯥꯟꯕꯨ ꯎꯃꯪꯗꯨꯗ ꯑꯉꯥꯡꯕ ꯃꯆꯨꯒꯤ ꯅꯨꯡꯗꯨ ꯂꯧꯔꯨꯅꯕꯒꯤꯗꯃꯛ ꯊꯥꯔꯝꯃꯤ ꯀꯔꯤꯒꯨꯝꯕ ꯍꯟꯗꯛꯃꯨꯛꯇꯤ ꯅꯨꯡꯗꯨ ꯄꯨꯔꯛꯂꯕꯗꯤ ꯊꯥꯗꯣꯛꯀꯅꯤ ꯀꯔꯤꯒꯨꯝꯕ ꯄꯨꯔꯛꯇꯕꯗꯤ ꯍꯟꯗꯛꯇꯤ ꯅꯍꯥꯛꯄꯨ ꯁꯣꯏꯗꯅꯃꯛ ꯍꯥꯠꯀꯅꯤ ꯍꯥꯏꯅ ꯀꯤꯍꯜꯂꯝꯃꯤ ꯍꯟꯗꯛꯁꯨ ꯊꯋꯥꯟ ꯎꯃꯪꯗꯨꯗ ꯅꯨꯡꯗꯨ ꯊꯤꯔꯕꯁꯨ ꯊꯤꯕ ꯐꯪꯂꯝꯗꯦ ꯃꯊ꯭ꯋꯥꯏ ꯋꯥꯕꯗꯒꯤ ꯃꯍꯥꯛ ꯎ ꯑꯃꯒꯤ ꯃꯈꯣꯡꯗ ꯐꯝꯂꯒ ꯀꯞꯂꯝꯃꯤ ꯃꯍꯥꯛꯅ ꯀꯞꯄꯒꯤ ꯈꯣꯟꯖꯦꯜ ꯇꯥꯕꯗ ꯊꯦꯕꯗꯨ ꯑꯃꯨꯛ ꯊꯣꯔꯛꯂꯝꯃꯤ ꯑꯗꯨꯒ ꯃꯔꯝ ꯍꯪꯂꯦꯗꯣ ꯊꯋꯥꯟꯅꯁꯨ ꯋꯥꯐꯝ ꯄꯨꯝꯅꯃꯛ ꯇꯝꯂꯦ ꯃꯗꯨꯗꯒꯤꯗꯤ ꯊꯦꯕꯗꯨꯅ ꯊꯋꯥꯟꯕꯨ ꯁꯨꯔꯨꯡ ꯑꯃꯒꯤ ꯃꯅꯥꯛꯇ ꯂꯩꯕ ꯎ ꯑꯃꯒꯤ ꯃꯅꯥꯛꯇ ꯄꯨꯔꯛꯂꯝꯃꯤ ꯃꯐꯝꯗꯨꯗ ꯍꯥꯏꯔꯤꯕ ꯅꯨꯡꯗꯣ ꯂꯩꯔꯝꯂꯦ ꯊꯋꯥꯟꯅ ꯊꯦꯕꯗꯨꯕꯨ ꯊꯥꯒꯠꯂꯝꯃꯤ ꯑꯗꯨꯒ ꯃꯇꯨꯡꯗ ꯑꯃꯨꯛ ꯍꯜꯂꯛꯂꯝꯃꯤ ꯑꯗꯨꯕꯨ ꯍꯟꯗꯛꯁꯨ ꯉꯔꯥꯡꯒꯤ ꯑꯍꯜꯗꯨ ꯑꯃꯨꯛꯀꯁꯨ ꯊꯦꯡꯅꯔꯝꯃꯤ ꯑꯍꯜꯗꯨꯅ ꯑꯃꯨꯛꯁꯨ ꯏꯕꯨꯡꯉꯣ ꯑꯩꯉꯣꯟꯗ ꯁꯦꯜ ꯈꯔꯇꯪ ꯄꯤꯕꯤꯌꯨ ꯅꯠꯇ꯭ꯔꯕꯗꯤ ꯑꯩ ꯆꯥꯗ ꯊꯛꯇꯕꯅ ꯑꯔꯥꯝ ꯈꯧꯔꯥꯡꯕꯅ ꯁꯤꯕ ꯇꯥꯔꯦ ꯍꯥꯏꯗꯨꯅ ꯍꯥꯏꯔꯝꯃꯤ ꯑꯍꯜꯗꯨꯒꯤ ꯃꯇꯧꯗꯨꯗ ꯑꯃꯨꯛꯁꯨ ꯃꯤꯅꯨꯡꯁꯤ ꯐꯥꯎꯔꯝꯃꯤ ꯑꯗꯨꯕꯨ ꯃꯉꯣꯟꯗ ꯑꯉꯥꯡꯕ ꯅꯨꯡꯗꯨ ꯅꯠꯇꯅ ꯀꯔꯤꯃꯠꯇꯗꯤ ꯌꯥꯎꯔꯝꯗꯦ ꯃꯍꯥꯛ ꯍꯥꯠꯈ꯭ꯔꯕꯁꯨ ꯍꯥꯠꯈ꯭ꯔꯁꯅꯨ ꯑꯍꯜꯁꯤꯒꯤ ꯃꯇꯦꯡꯗꯗꯤ ꯇꯧꯔꯒꯦ ꯍꯥꯏꯅ ꯈꯟꯕꯗꯒꯤ ꯅꯨꯡꯗꯨ ꯑꯍꯜꯗꯨꯗ ꯄꯤꯊꯣꯛꯈ꯭ꯔꯦ ꯃꯁꯤꯒꯤ ꯃꯇꯨꯡꯗ ꯃꯍꯥꯛ ꯑꯃꯨꯛ ꯑꯁꯨꯝ ꯆꯠꯂꯝꯃꯤ ꯌꯥꯝꯅ ꯉꯛꯂꯤꯕꯗꯤ ꯃꯍꯥꯛꯀꯤ ꯃꯇꯨꯡꯗ ꯃꯤꯑꯣꯏ ꯀꯌꯥꯃꯔꯨꯝ ꯏꯟꯅꯔꯛꯂꯝꯃꯤ ꯑꯃꯁꯨꯡ ꯃꯈꯣꯏꯅ ꯍꯥꯏꯔꯝꯃꯤ ꯌꯦꯡꯉꯨ ꯌꯦꯡꯉꯨ ꯃꯥꯂꯦꯝꯁꯤꯗ ꯅꯨꯄꯥꯁꯤꯗꯒꯤ ꯍꯦꯟꯅ ꯐꯖꯕ ꯅꯨꯄꯥ ꯑꯃꯃꯨꯛ ꯂꯩꯇ꯭ꯔꯦ ꯑꯁꯨꯝ ꯍꯥꯏꯅꯔꯝꯃꯤ ꯑꯗꯨꯕꯨ ꯃꯈꯣꯏꯅ ꯍꯥꯏꯔꯤꯕꯗꯨ ꯊꯋꯥꯟꯗꯗꯤ ꯃꯥꯕꯨ ꯅꯣꯛꯅꯔꯤꯕꯅꯤ ꯍꯥꯏꯅ ꯈꯜꯂꯝꯃꯤ ꯃꯍꯥꯛꯅ ꯖꯥꯗꯨꯒꯔꯗꯨꯒꯤ ꯃꯌꯨꯝꯗ ꯆꯪꯂꯨꯕ ꯇꯧꯗ ꯅꯥꯀꯜ ꯑꯃꯔꯣꯝꯗ ꯑꯁꯨꯝ ꯁꯥꯡꯅ ꯆꯠꯂꯝꯃꯤ ꯐꯅ ꯀꯨꯏꯅ ꯆꯠꯂꯕꯒꯤ ꯃꯇꯨꯡꯗ ꯌꯥꯝꯅ ꯆꯥꯎꯕ ꯅꯤꯡꯊꯧꯒꯤ ꯂꯩꯐꯝ ꯑꯃꯗ ꯌꯧꯔꯛꯂꯝꯃꯤ ꯃꯐꯝꯁꯤ ꯍꯦꯛ ꯌꯧꯕꯒꯗꯤ ꯃꯤꯌꯥꯝꯁꯤꯡꯅ ꯃꯉꯣꯟꯗ ꯃꯍꯥꯛꯁꯤ ꯑꯩꯈꯣꯏꯒꯤ ꯏꯁꯣꯔꯅꯤ ꯅꯤꯡꯊꯧꯒꯤ ꯃꯆꯥꯅꯤ ꯍꯥꯏꯅ ꯍꯥꯏꯔꯛꯈꯤ ꯊꯋꯥꯟꯅ ꯈꯨꯝꯃꯤ ꯅꯠꯇꯦ ꯑꯩꯗꯤ ꯅꯤꯡꯊꯧꯒꯤ ꯃꯆꯥ ꯅꯠꯇꯦ ꯑꯩꯗꯤ ꯌꯥꯝꯅ ꯂꯥꯏꯔꯕꯤ ꯆꯥꯛꯅꯤꯕꯤ ꯅꯨꯄꯤ ꯑꯃꯒꯤ ꯃꯆꯥꯅꯤ ꯑꯁꯨꯝꯅ ꯍꯥꯏꯔꯒ ꯑꯗꯨꯋꯥꯏꯗ ꯀꯣꯏꯂꯩ ꯂꯩꯔꯒ ꯌꯦꯡꯂꯝꯃꯤ ꯃꯇꯝꯗꯨꯗ ꯅꯥꯀꯟꯗ ꯂꯩꯔꯝꯕ ꯃꯤꯡꯁꯦꯜ ꯑꯃꯗ ꯃꯍꯥꯛꯀꯤ ꯁꯛꯇꯝꯗꯨ ꯎꯖꯔꯝꯃꯤ ꯃꯍꯥꯛꯀꯤ ꯁꯛꯇꯝꯗꯨ ꯑꯗꯨꯛꯀꯤ ꯃꯇꯤꯛ ꯍꯥꯟꯅꯒꯨꯝꯅ ꯅꯤꯡꯊꯤꯖꯔꯝꯂꯦ ꯑꯁꯨꯝꯅ ꯃꯤꯌꯥꯝꯅ ꯃꯍꯥꯛꯄꯨ ꯃꯐꯝꯗꯨꯒꯤ ꯅꯤꯡꯊꯧ ꯑꯣꯏꯗꯨꯅ ꯑꯆꯨꯝꯕ ꯋꯥꯌꯦꯜ ꯇꯧꯅꯅꯕ ꯍꯥꯏꯔꯝꯃꯤ ꯃꯗꯨꯗ ꯊꯋꯥꯟꯅ ꯈꯨꯝꯃꯤ ꯅꯠꯇꯦ ꯃꯤꯌꯥꯝ ꯄꯨꯝꯅꯃꯛ ꯃꯗꯣ ꯑꯩꯉꯣꯟꯗ ꯍꯥꯏꯕꯤꯒꯅꯨ ꯑꯩꯗꯤ ꯌꯥꯝꯅ ꯐꯠꯇꯕ ꯃꯤꯑꯣꯏ ꯑꯃꯅꯤ ꯑꯩꯗꯤ ꯁꯨꯞꯅꯇꯒꯤ ꯑꯩꯒꯤ ꯏꯃꯥꯕꯨ ꯊꯤꯔꯛꯂꯤꯕꯅꯤ ꯑꯩ ꯅꯤꯡꯊꯧ ꯑꯣꯏꯕ ꯉꯝꯖꯔꯣꯏ ꯃꯁꯤ ꯍꯥꯏꯗꯨꯅ ꯃꯍꯥꯛ ꯃꯃꯥꯏ ꯂꯩꯊꯣꯔꯛꯂꯝꯃꯤ ꯃꯇꯝꯗꯨꯗ ꯃꯤꯌꯥꯝ ꯃꯔꯛꯇꯨꯗ ꯃꯍꯥꯛꯀꯤ ꯃꯃꯥ ꯂꯥꯏꯔꯕꯤ ꯆꯥꯛꯅꯤꯕꯤꯗꯨ ꯌꯥꯎꯕ ꯎꯔꯦ ꯑꯗꯨꯒ ꯃꯃꯥꯗꯨꯒꯤ ꯅꯥꯀꯟꯗ ꯉꯁꯥꯏ ꯃꯍꯥꯛꯅ ꯃꯇꯦꯡ ꯇꯧꯕꯤꯈꯤꯕ ꯑꯍꯜꯗꯨ ꯂꯩꯔꯝꯃꯤ ꯃꯁꯤ ꯎꯕ ꯃꯇꯝꯗ ꯅꯨꯄꯤꯗꯨꯒꯤ ꯃꯅꯥꯛꯇ ꯆꯪꯁꯤꯜꯂꯛꯂꯝꯃꯤ ꯑꯗꯨꯒ ꯈꯨꯗ ꯀꯨꯜꯂꯒ ꯃꯃꯥꯒꯤ ꯃꯈꯣꯡꯗ ꯆꯨꯞꯂꯝꯃꯤ ꯏꯃꯥ ꯑꯩ ꯌꯥꯝꯅ ꯂꯥꯟꯈ꯭ꯔꯦ ꯏꯃꯥ ꯑꯩꯕꯨ ꯑꯃꯨꯛꯇ ꯉꯥꯛꯄꯤꯌꯨ ꯃꯇꯝ ꯑꯃꯗ ꯑꯩꯅ ꯏꯃꯥꯕꯨ ꯍꯟꯊꯅ ꯈꯜꯂꯨꯔꯦ ꯃꯇꯝꯗꯨꯗ ꯎꯠꯄꯤꯈꯤꯕ ꯃꯤꯅꯨꯡꯁꯤꯗꯣ ꯑꯃꯨꯛꯇꯪ ꯅꯆꯥꯗ ꯄꯤꯕꯤꯌꯨ ꯑꯁꯨꯝ ꯍꯥꯏꯔꯝꯃꯤ ꯑꯗꯨꯕꯨ ꯃꯃꯥꯗꯤ ꯀꯔꯤꯃꯠꯇ ꯍꯥꯏꯔꯝꯗꯦ ꯃꯁꯤꯗꯒꯤꯗꯤ ꯑꯃꯨꯛ ꯑꯍꯜꯗꯨꯒꯤ ꯃꯅꯥꯛꯇ ꯑꯃꯨꯛ ꯆꯪꯁꯤꯜꯂꯛꯂꯝꯃꯤ ꯑꯗꯨꯒ ꯍꯦ ꯏꯄꯥꯒꯨꯝꯂꯕ ꯑꯩꯅ ꯅꯪꯕꯨ ꯑꯍꯨꯝꯂꯛ ꯃꯇꯦꯡ ꯇꯧꯖꯈ꯭ꯔꯦ ꯑꯩꯒꯤ ꯏꯃꯥꯁꯦ ꯑꯩꯉꯣꯟꯗ ꯋꯥ ꯍꯥꯏꯅꯕ ꯑꯃꯨꯛꯇ ꯍꯥꯏꯕꯤꯌꯨ ꯑꯁꯨꯝ ꯍꯥꯏꯔꯝꯃꯤ ꯑꯗꯨꯕꯨ ꯑꯍꯜꯗꯨꯁꯨ ꯀꯔꯤꯃꯠꯇ ꯍꯥꯏꯔꯝꯗꯦ ꯃꯁꯤ ꯎꯕ ꯃꯇꯝꯗ ꯊꯋꯥꯟꯗꯨ ꯃꯈꯣꯜ ꯊꯣꯛꯅ ꯀꯞꯄ ꯍꯧꯔꯛꯈꯤ
Ima aibu amuktadi ngakpiyu ima haina mahak khu khudak kullaga makok nontaraga kaplammi. Matamduda ahal nupa amasung mamana Thawangi makokta khut thamlaga hawatnanaba hairammi. Thawana nonkhalakpa matamdadi ure mangda leplibadu matik magun chawraba ningthau amasung maharani oiramle. Makhoina hairakhi, nupa masa, nahakna ahumlag mateng pangkiba ahanse leibaksigi ningthongni. Aduga nangi pirangna khong samkraba ise nahaki hek namani. Masi hairaduna makhoi ahum kona na kaminnarammi. Masigi matung tarakpada Thawan mamangda phattaba thabak kayamarom tawkhrabasu masagi asoibadu masana sumthokcharammi. Mamai thangdadi miyamgi khanba ningthau oiduna asumba wayan tawki amasung mahakpu yokpirakpa uyanba matai manawdusu konungda puraklammi. Aduga nunga yaipana leminaki.